luxury brand Vespa was born in 1946. The Vespa has a unique design with a V-shaped grille to complement its sleek cast. The Piaggio emblem at the front gives you the pride of ownership, innovative appearance. The design was inspired by the wasp, hence the name Vespa. ꯑꯗꯣꯝ ꯒꯥꯔꯤ ꯃꯆꯥ ꯗꯔꯀꯥꯔ ꯑꯣꯏꯕꯤꯕ꯭ꯔꯥ? ꯁꯨꯞꯅꯒꯤ ꯃꯤꯅꯤꯠ 30ꯒꯤ ꯃꯅꯨꯡꯗ ꯗꯣꯀꯨꯃꯦꯟꯠ ꯏꯆꯪ ꯆꯪꯗꯅ ꯚꯦꯁꯄꯥ ꯑꯃꯗꯤ ꯑꯦꯄ꯭ꯔꯤꯂꯤꯌꯥꯒꯤ ꯑꯄꯥꯝꯕ ꯃꯣꯗꯦꯜꯁꯤꯡ ꯁꯨꯞꯅꯇꯒꯤ ꯂꯨꯄꯥ 10,000 ꯈꯛꯇꯪ ꯄꯨꯊꯣꯛꯄꯤꯗꯨꯅ ꯂꯣꯟ ꯑꯣꯏꯅ ꯂꯧꯕ ꯌꯥꯕꯒꯤ ꯈꯨꯗꯣꯡꯆꯥꯕ ꯄꯤꯖꯔꯤ꯫ ꯑꯀꯨꯞꯄ ꯃꯔꯣꯜꯒꯤꯗꯃꯛ ꯀꯣꯟꯇꯦꯛ ꯇꯧꯕꯤꯔꯛꯎ 9089895330 ꯑꯃꯗꯤ 9615823252꯫ ꯇꯨꯂꯁꯤ ꯃꯣꯇꯣꯔꯁ ꯄ꯭ꯔꯥꯏꯚꯦꯠ ꯂꯤꯃꯤꯇꯦꯗ, ꯊꯥꯡꯃꯩꯕꯟ ꯑꯃꯗꯤ ꯁꯉꯥꯏꯄ꯭ꯔꯧ꯫ ꯈꯨꯗꯣꯡꯆꯥꯕ ꯑꯁꯤ ꯃꯥꯡꯍꯟꯕꯤꯒꯅꯨ, ꯉꯁꯤꯃꯛ ꯀꯣꯟꯇꯦꯛ ꯇꯧꯕꯤꯔꯛꯎ꯫ Terms and condition apply. ꯈꯨꯔꯨꯝꯖꯔꯤ꯫ Good afternoon. Elite ꯇꯤꯚꯤꯒꯤ taste of cartoon, ꯀꯥꯔꯇꯨꯟꯒꯤ ꯃꯍꯥꯎ ꯃꯤꯡ ꯇꯥꯕꯤꯔꯤꯕꯁꯨ ꯑꯍꯥꯟꯕ ꯇꯔꯥꯝꯅ ꯑꯣꯛꯆꯔꯤ꯫ ꯃꯔꯨꯑꯣꯏꯅ ꯉꯁꯤ ꯏꯝꯐꯥꯜꯗ ꯐꯣꯡꯕ ꯄꯥꯎꯆꯦꯁꯤꯡꯒꯤ ꯀꯥꯔꯇꯨꯟꯁꯤꯡꯗ ꯀꯥꯔꯇꯨꯅꯤꯁꯁꯤꯡꯅ ꯀꯔꯤ ꯐꯣꯡꯗꯣꯛꯅꯤꯡꯂꯤꯕ, ꯀꯔꯤ ꯋꯥꯈꯜ ꯈꯜꯍꯟꯅꯤꯡꯂꯤꯕ ꯍꯥꯏꯕꯗꯨ ꯃꯌꯥꯝꯗ ꯁꯟꯗꯣꯛꯅ ꯇꯥꯛꯆꯕꯒꯤ ꯑꯅꯧꯕ ꯄ꯭ꯔꯣꯒ꯭ꯔꯥꯝꯅꯤ꯫ ꯑꯩ ꯑꯍꯥꯟꯕꯗ ꯂꯧꯈꯠꯆꯒꯦ ꯁꯉꯥꯏ ꯑꯦꯛꯁꯄ꯭ꯔꯦꯁꯀꯤ ꯑꯣꯟꯊꯣꯛꯄꯅꯤꯗ ꯍꯥꯏꯕꯁꯤꯗ꯫ ꯑꯣꯟꯊꯣꯛꯄꯅꯤꯗ ꯍꯥꯏꯔꯤꯕ ꯁꯤꯟꯁꯤꯗ ꯌꯦꯡꯕꯤꯌꯨ꯫ ꯁꯤꯗ ꯂꯩꯔꯤꯕ ꯑꯁꯤ ꯑꯩꯈꯣꯏ ꯇꯣꯉꯥꯟ ꯇꯣꯉꯥꯟꯕ ꯁꯥ ꯎꯆꯦꯛ ꯃꯌꯥꯝ ꯂꯣꯏꯅ ꯄꯨꯜꯂꯦ꯫ ꯑꯗꯨꯒ ꯎꯆꯦꯛꯁꯤꯅ ꯑꯩꯈꯣꯏ ꯃꯥꯏꯀ꯭ꯔꯣꯐꯣꯟ ꯄꯥꯏꯔꯒ ꯂꯥꯎꯕꯗꯨꯅꯤ꯫ ꯑꯌꯥꯝꯕ ꯃꯇꯝꯗ ꯑꯩꯈꯣꯏꯒꯤ ꯀꯥꯔꯇꯨꯟꯒꯤ, ꯑꯩꯈꯣꯏꯒꯤ ꯑꯣꯟꯊꯣꯛꯄꯅꯤꯒꯤ VBSꯅ ꯂꯦꯞꯄꯁꯦ ꯑꯌꯥꯝꯕꯅ ꯁꯥ ꯉꯥ, ꯎꯆꯦꯛ ꯋꯥꯌꯥꯗ ꯌꯥꯝ ꯁꯩꯊꯥꯔꯒ ꯑꯗꯨꯝ ꯑꯗꯨꯗ ꯊꯥꯔꯒ ꯁꯩꯊꯥꯔꯒ ꯍꯧꯖꯤꯛ ꯂꯩꯔꯤꯕ ꯏꯁꯨꯁꯤꯡꯁꯤ ꯑꯌꯥꯝꯕꯅ ꯃꯤꯌꯥꯝꯗ ꯈꯪꯍꯟꯅꯕ ꯍꯣꯠꯅꯕ ꯃꯥꯒꯤ ꯑꯗꯨꯝꯕ ꯈꯨꯄꯨꯊꯣꯛ ꯍꯥꯏꯕ ꯇꯥꯔꯦ, ꯑꯌꯥꯝꯕ ꯑꯣꯏꯅ ꯇꯧꯏ꯫ ꯌꯥꯝ ꯐꯖꯕ VBSꯀꯤꯁꯤ꯫ ꯑꯗ ꯍꯥꯏꯔꯤꯁꯤ, ꯕ꯭ꯔꯍ꯭ꯃꯥꯒꯤ ꯐꯠꯇꯕ ꯀꯩꯖꯥꯎ ꯈꯔ ꯀꯨꯏꯅ ꯄꯣꯄꯤ ꯃꯔꯛꯇ ꯂꯣꯠꯇꯨꯅ ꯂꯩꯔꯝꯕꯗꯒꯤ ꯑꯩꯈꯣꯏꯅ ꯃꯇꯝ ꯆꯥꯅ ꯊꯦꯡꯅꯍꯧꯗꯅ ꯃꯈꯣꯏꯒꯤ ꯄ꯭ꯂꯥꯟ ꯃꯄꯨꯡ ꯐꯥꯕ ꯉꯝꯍꯧꯗ꯭ꯔꯦ꯫ ꯁꯤꯗꯒꯤ ꯈꯔ ꯊꯦꯡꯊꯔꯝꯃꯗꯤ ꯑꯩꯈꯣꯏ ꯃꯌꯥꯝ ꯄꯨꯝꯅꯃꯛ ꯆꯥꯊꯣꯛꯑꯝꯕ ꯌꯥꯏ꯫ ꯃꯌꯥꯝ ꯄꯨꯝꯅꯃꯛ ꯆꯦꯛꯁꯤꯟꯕꯤꯌꯨ, ꯃꯈꯜ ꯃꯈꯜꯒꯤ ꯂꯥꯂꯣꯡ ꯆꯠꯊꯔꯛꯄ ꯌꯥꯏ ꯍꯥꯏꯅ ꯄꯤꯔꯤꯕ ꯋꯥꯍꯩꯁꯤ ꯌꯥꯝ ꯐꯖꯕ ꯍꯥꯏꯇꯥꯔꯦ꯫ ꯑꯩꯈꯣꯏꯒꯤ ꯕ꯭ꯔꯍ꯭ꯃꯥꯗꯒꯤ ꯐꯠꯇꯕ ꯀꯩꯖꯥꯎ ꯈꯔ ꯍꯥꯏꯁꯤ ꯑꯩꯈꯣꯏ ꯍꯧꯖꯤꯛ ꯇꯧꯔꯤꯕꯁꯤꯅꯤ꯫ ꯑꯩꯈꯣꯏ ꯅꯥꯔꯀꯣ ꯇꯦꯔꯣꯔꯤꯖꯝ ꯑꯅ ꯑꯩꯈꯣꯏ ꯀꯣꯀꯣꯃꯤꯅꯁꯨ ꯉꯔꯥꯡ ꯃꯤꯌꯥꯝꯒꯤ ꯃꯤꯐꯝ ꯑꯃ ꯄꯥꯡꯊꯣꯛꯑꯀꯥꯟꯗ ꯂꯥꯎꯊꯣꯛꯈꯤꯕꯅꯤ, ꯅꯥꯔꯀꯣ ꯇꯦꯔꯣꯔꯤꯖꯝꯒꯤ ꯃꯥꯌꯣꯛꯇ ꯂꯥꯟ ꯍꯧꯔꯅꯤ ꯍꯥꯏꯕꯒꯤ ꯂꯥꯎꯊꯣꯛꯈꯤꯕ ꯂꯩꯔꯦ꯫ ꯑꯗꯩ ꯈꯨꯗꯛꯇꯒꯤ ꯑꯩꯈꯣꯏ ꯑꯦꯃꯥꯔꯖꯦꯟꯁꯤ ꯀꯩꯅꯣ ꯆꯂꯥꯏꯕ ꯂꯩꯈ꯭ꯔꯦ, ꯄꯕ꯭ꯂꯤꯛ ꯀꯩꯅꯣ ꯆꯂꯥꯏꯕ ꯂꯩꯈ꯭ꯔꯦ꯫ ꯑꯗꯨꯅ ꯁꯤꯗꯩ ꯂꯩꯔꯤꯁꯤꯗꯩꯗ ꯃꯥꯅ ꯐꯣꯡꯗꯣꯛꯅꯤꯡꯉꯤꯁꯤ, ꯍꯟꯗꯛ ꯑꯣꯏꯔꯤꯕ ꯐꯤꯕꯝꯁꯤ ꯑꯩꯈꯣꯏ ꯃꯅꯤꯄꯨꯔꯒꯤ ꯆꯤꯐ ꯃꯤꯅꯤꯁꯇꯔ ꯅꯣꯡꯊꯣꯝꯕꯝ ꯕꯤꯔꯦꯟꯅ ꯑꯩꯈꯣꯏ ꯄꯣꯄꯤ ꯄꯥꯝꯕꯤ ꯊꯥꯕ, ꯎꯃꯪ ꯀꯣꯛꯊꯣꯛꯄ, ꯁꯤꯒꯤ ꯃꯥꯌꯣꯛꯇ ꯍꯧꯔꯛꯄ ꯂꯥꯟ, ꯃꯔꯨꯑꯣꯏꯅ ꯋꯥꯔ ꯑꯣꯟ ꯗ꯭ꯔꯒ, ꯃꯗꯨꯒꯤ ꯃꯇꯨꯡ ꯇꯥꯔꯛꯄꯗ ꯇꯣꯉꯥꯟ ꯇꯣꯉꯥꯟꯕ ꯑꯩꯈꯣꯏꯒꯤ forest area, restricted forest area, ꯑꯗꯨꯒ ꯂꯩꯔꯤꯕ ꯃꯌꯥꯝꯁꯤꯡꯁꯤꯗ ꯔꯤꯖꯥꯔꯚ ꯐꯣꯔꯦꯁ ꯑꯦꯔꯤꯌꯥꯗ ꯇꯣꯉꯥꯟ ꯇꯣꯉꯥꯟꯕ ꯂꯩꯁꯤꯜꯂꯛꯄ, ꯃꯤ ꯇꯥꯁꯤꯜꯂꯛꯄ ꯃꯌꯥꯝꯁꯤꯡ ꯑꯗꯨ ꯌꯦꯡꯉꯒ ꯃꯗꯨ ꯌꯥꯔꯣꯏ ꯍꯥꯏꯗꯅ ꯃꯗꯨꯒꯤ ꯃꯥꯅ ꯏꯆꯪ ꯊꯣꯡꯅ ꯇꯧꯔꯛꯑꯕ ꯑꯗꯨꯒꯤ ꯃꯈꯥ ꯇꯥꯔꯛꯄꯗꯅꯤ ꯑꯣꯏꯔꯛꯏꯕ ꯐꯤꯕꯝꯁꯤꯡꯁꯤ꯫ ꯃꯌꯥꯝ ꯑꯩꯈꯣꯏ ꯍꯥꯏꯈ꯭ꯔꯦ, ꯁꯦꯗꯨꯜ ꯇ꯭ꯔꯥꯏꯕ ꯗꯤꯃꯥꯟ ꯀꯃꯤꯇꯤ ꯇꯥꯟꯕꯒ ꯃꯊꯧ ꯃꯔꯤ ꯂꯩꯅꯗꯦ ꯍꯥꯏꯕꯁꯨ ꯇꯣꯉꯥꯟ ꯇꯣꯉꯥꯟꯕ ꯑꯩꯈꯣꯏꯒꯤ ꯇꯥꯡꯈꯨꯜꯒꯤ ꯏꯆꯤꯟ ꯏꯅꯥꯎꯅ ꯑꯃꯁꯨ ꯍꯥꯏꯈ꯭ꯔꯦ, ꯅꯥꯒꯥꯒꯤ ꯏꯆꯤꯟ ꯏꯅꯥꯎꯁꯤꯡꯅ ꯐꯣꯡꯗꯣꯛꯄ ꯂꯩꯔꯦ꯫ ꯑꯗꯣ ꯍꯧꯖꯤꯛ ꯂꯩꯔꯤꯕ ꯏꯁꯨꯁꯤꯗꯤ ꯑꯩꯈꯣꯏ ꯃꯔꯨꯑꯣꯏꯅ ꯗ꯭ꯔꯒꯀꯤ ꯏꯁꯨꯁꯤꯗꯅꯤ꯫ ꯃꯤꯗ ꯅꯥꯏꯠꯇ ꯀꯔꯣꯔꯄꯇꯤ ꯑꯣꯏꯕ ꯌꯥꯕ ꯃꯗꯨ ꯃꯌꯥꯝꯗꯣ ꯊꯤꯡꯖꯤꯜꯂꯛꯄ, ꯑꯗꯨꯅ ꯑꯩꯈꯣꯏ ꯏꯔꯥꯡ ꯊꯣꯛꯏ ꯃꯅꯨꯡꯗ ꯃꯟꯇ꯭ꯔꯤ ꯄꯨꯈ꯭ꯔꯤꯗꯒꯤ ꯑꯩꯈꯣꯏ ꯕꯣꯛꯁ 77, ꯀꯦꯖꯤ 3,544ꯒꯤ ꯑꯩꯈꯣꯏ ꯄꯣꯄꯤ ꯃꯔꯨ ꯐꯥꯒꯠꯄ ꯉꯝꯈꯤꯕꯗꯨꯅꯤ꯫ ꯑꯗꯨꯅ ꯁ꯭ꯋꯥꯏꯁꯤꯗ ꯑꯩꯈꯣꯏ ꯃꯇꯝ ꯆꯥꯅ ꯁꯤꯗꯒꯤ ꯊꯦꯡꯊꯔꯝꯃꯒꯗꯤ ꯌꯦꯡꯕꯤꯌꯨ, ꯍꯧꯖꯤꯛ ꯃꯅꯤꯄꯨꯔꯒꯤ ꯌꯨꯝꯊꯣꯡ ꯈꯨꯗꯤꯡꯃꯛꯇ ꯑꯩꯈꯣꯏ ꯅꯤꯁꯥꯁꯤꯅ ꯑꯩꯈꯣꯏꯒꯤ ꯁꯣꯛꯇꯕ ꯃꯤ ꯂꯩꯔꯛꯇ꯭ꯔꯕꯅꯤ꯫ ꯑꯗꯨꯅ ꯊꯥꯏꯅ ꯑꯩꯈꯣꯏ ꯆꯥꯏꯅꯥꯗ ꯑꯣꯄꯤꯌꯝ ꯋꯥꯔ ꯇꯧꯕ ꯑꯗꯨꯃꯥꯏꯅ ꯁꯤꯗ ꯑꯩꯈꯣꯏꯒꯤ ꯅꯥꯔꯀꯣ ꯇꯦꯔꯣꯔꯤꯖꯝꯒꯤ ꯊꯧꯑꯣꯡꯗ ꯍꯦꯛꯇ ꯍꯤꯗꯥꯛꯁꯤ ꯄꯤꯖꯔꯒ ꯑꯩꯈꯣꯏ ꯏꯟꯈꯠꯂꯛꯀꯗꯕ ꯇꯨꯡꯒꯤ ꯐ꯭ꯌꯨꯆꯔ ꯑꯣꯏꯔꯛꯀꯗꯕ ꯃꯌꯥꯝꯁꯤꯡ ꯑꯁꯤ ꯃꯥꯡꯍꯜꯂꯛꯄ, ꯑꯗꯨꯝ ꯍꯣꯠꯅꯔꯛꯄ, ꯑꯗꯒꯤ ꯒꯣꯜꯗꯟ ꯇ꯭ꯔꯥꯏꯡꯒꯜꯁꯤ ꯑꯩꯈꯣꯏ ꯃꯅꯤꯄꯨꯔꯔꯣꯝꯗ ꯁꯤꯐ ꯇꯧꯔꯛꯑꯕ꯭ꯔꯥ, ꯑꯁꯣꯝ ꯅꯥꯀꯟꯗ ꯋꯥꯕꯗꯒꯤ ꯁꯣꯝ ꯅꯥꯀꯟꯗꯅ ꯌꯥꯝꯅ ꯂꯥꯏꯅ, ꯑꯗꯨꯒ ꯇꯣꯉꯥꯟ ꯇꯣꯉꯥꯟꯕ ꯄ꯭ꯔꯗꯛꯁꯤꯡ, ꯍꯧꯖꯤꯛ ꯍꯥꯏꯔꯤꯕ ꯍꯦꯔꯣꯏꯟ ꯁꯥꯕꯗ ꯁꯤꯖꯤꯟꯅꯕ, ꯁꯦ ꯀꯥꯅꯤ ꯂꯩꯔꯦ, ꯑꯣꯄꯤꯌꯝ ꯂꯩꯔꯦ, ꯑꯗꯨꯒ ꯑꯇꯩ ꯑꯦꯁꯤꯠ ꯃꯌꯥꯝꯁꯤ ꯏꯟꯗꯤꯌꯥꯗꯒꯤ ꯌꯥꯝꯅ ꯍꯣꯡꯅ ꯐꯪꯕ, ꯃꯗꯨꯅ ꯃꯔꯝ ꯑꯣꯏꯔꯀꯥꯟꯗ ꯌꯥꯝꯅ ꯔꯨꯠꯁꯨ ꯅꯨꯡꯉꯥꯏꯕ, ꯕꯣꯔꯗꯔꯒꯤ ꯑꯗꯨꯝ ꯑꯍꯣꯕ ꯄꯣꯔꯁ ꯑꯦꯔꯤꯌꯥꯁꯨ ꯂꯩꯕ, ꯃꯁꯤꯗ ꯆꯪꯁꯤꯜꯂꯕ꯭ꯔꯥ ꯍꯥꯏꯕꯒꯤ ꯋꯥꯐꯝꯗꯨ ꯃꯗꯨꯒꯤ ꯒ꯭ꯌꯥꯟ ꯇꯥꯍꯟꯅꯕ ꯌꯥꯝꯅ ꯐꯖꯕ ꯑꯗꯨꯒꯨꯝꯕ ꯀꯥꯔꯇꯨꯟꯅꯤ ꯍꯥꯏꯗꯅ ꯑꯩ ꯊꯝꯖꯒꯦ ꯑꯩꯒꯤ ꯃꯤꯠꯌꯦꯡꯗ꯫ ꯃꯊꯪꯗ ꯂꯩꯔꯤꯕꯁꯤꯅ ꯑꯩꯈꯣꯏ ꯁꯅꯥ ꯂꯩꯕꯥꯛꯀꯤ ꯂꯣꯏꯔꯦꯗꯅ ꯍꯥꯏꯕꯁꯤꯗꯅꯤ꯫ ꯁꯤ ꯌꯥꯎꯔꯤꯁꯤ ꯃꯇꯩ ꯃꯅꯥꯎꯁꯤ ꯋꯥꯔꯤ ꯁꯥꯟꯅꯖꯕꯅꯤ꯫ ꯑꯗꯩꯗ ꯅꯨꯄꯤꯁꯤꯅ ꯍꯥꯏꯔꯦ, "ꯂꯧꯁꯤꯡ ꯎꯒꯗꯕ ꯂꯧꯕꯨꯛꯇ ꯀꯨꯝꯕ ꯀꯤꯔꯦ, ꯃꯊꯪ ꯆꯍꯤꯗꯗꯤ ꯋꯥꯗꯧꯔꯤꯗ ꯃꯃꯥ" ꯍꯥꯏꯁꯤꯅ ꯅꯨꯄꯥꯁꯤꯅ ꯍꯥꯏꯔꯛꯄ ꯃꯥꯏ ꯅꯨꯄꯤꯁꯤꯗ꯫ ꯍꯧꯖꯤꯛꯇꯤ ꯇꯣꯉꯥꯟ ꯇꯣꯉꯥꯟꯕ ꯑꯩꯈꯣꯏꯒꯤ ꯂꯧꯕꯨꯛꯀꯤ ꯋꯥꯡꯃꯗ ꯆꯤꯡ ꯃꯌꯥꯁꯤꯡꯗ ꯕꯪꯀꯔ ꯁꯥꯔꯒ ꯂꯩꯕ ꯃꯌꯥꯝ ꯑꯗꯨꯝ ꯊꯦꯡꯅꯔꯦ꯫ ꯑꯁꯥꯝ ꯔꯥꯏꯐꯜ ꯁꯟ ꯒꯨꯔꯣꯟꯗ ꯂꯥꯎꯔꯤꯕ ꯃꯌꯥꯝ, ꯑꯁꯥꯝ ꯔꯥꯏꯐꯜ ꯃꯃꯥꯡꯗ ꯌꯨꯝ ꯃꯩ ꯊꯥꯍꯟꯕ, ꯁꯥ ꯌꯦꯟ ꯍꯨꯔꯥꯜꯍꯟꯕ, ꯆꯦꯡ ꯆꯥꯛ ꯀꯣꯠꯂꯒ ꯄꯨꯍꯟꯕ, ꯐꯧ ꯀꯣꯠꯂꯒ ꯄꯨꯍꯟꯕ, ꯃꯗꯨꯒꯤ ꯇꯣꯉꯥꯟ ꯇꯣꯉꯥꯟꯕ ꯑꯦꯂꯤꯒꯦꯁꯟ ꯃꯌꯥꯝ ꯑꯃ ꯂꯩꯕꯅꯦ꯫ ꯑꯗꯨ ꯁ꯭ꯋꯥꯏꯁꯤꯗ ꯍꯧꯖꯤꯛ ꯃꯄꯨꯔꯣꯏꯕꯁꯤꯅ ꯍꯥꯏꯔꯛꯑꯦ, ꯅꯨꯄꯥꯁꯤꯅ, "ꯂꯧꯁꯤꯡ ꯎꯒꯗꯕꯁꯨ ꯂꯧꯕꯨꯛꯇ ꯀꯨꯝꯕ ꯀꯤꯔꯦ, ꯅꯣꯡꯃꯩ ꯀꯥꯞꯁꯤꯜꯂꯛꯄꯒꯤ, ꯃꯊꯪ ꯆꯍꯤꯗꯗꯤ ꯋꯥꯗꯧꯔꯤꯗ ꯃꯃꯥ" ꯑꯅ ꯍꯥꯏꯕ꯫ ꯑꯗꯨꯗ ꯃꯃꯥꯁꯤꯅ ꯍꯥꯏꯔꯛꯑꯦ, ꯃꯥꯏ ꯂꯣꯏꯅꯕꯤꯁꯤꯅ, "ꯂꯩꯉꯥꯛꯀꯤ ꯆꯦꯡꯌꯦꯟ ꯉꯥꯏꯕ ꯇꯥꯔꯦꯗꯅ, ꯅꯈꯣꯏꯅ ꯍꯧꯖꯤꯛ ꯆꯥꯔꯤꯕ ꯆꯦꯡꯌꯦꯟꯁꯤ, ꯍꯧꯖꯤꯛꯀꯤ ꯆꯦꯡꯌꯦꯟꯁꯤ ꯀꯦꯖꯤꯗ ꯂꯨꯄꯥ 42 ꯌꯧꯈ꯭ꯔꯦ꯫ ꯃꯄꯥꯟꯗꯒꯤ ꯂꯥꯛꯄꯗꯤ ꯆꯦꯡ ꯀꯦꯖꯤ ꯑꯃꯗ ꯂꯨꯄꯥ 3ꯗ ꯐꯪꯍꯟꯒꯗꯕ ꯄꯣꯠꯁꯤ 42ꯅꯤ꯫ ꯃꯩꯇꯩ ꯆꯦꯡꯗꯅ ꯍꯧꯖꯤꯛ ꯂꯨꯄꯥ 45 ꯌꯧꯔꯦ꯫ ꯀꯔꯤꯒꯨꯝꯕ ꯖꯒꯥ ꯈꯔꯗꯗꯤ 50 ꯌꯧꯕꯁꯨ ꯌꯥꯎꯔꯤ꯫ ꯑꯗꯨꯅ ꯍꯧꯖꯤꯛ ꯑꯣꯏꯔꯤꯕ ꯐꯤꯕꯝꯁꯤꯗ ꯊꯥ ꯑꯃ ꯍꯦꯟꯖꯜꯂꯛꯑꯦ ꯏꯀꯣꯅꯣꯃꯤꯛ ꯕ꯭ꯂꯣꯀꯦꯠ ꯆꯠꯊꯔꯛꯏꯕ ꯃꯌꯥꯝꯁꯤꯡ ꯑꯁꯤ꯫ ꯑꯗꯨꯅ ꯄꯣꯠ ꯆꯩ ꯃꯃꯜꯁꯤ ꯑꯇꯤꯌꯥ ꯄꯛꯅ ꯋꯥꯡꯕ ꯃꯌꯥꯝ ꯑꯃ ꯊꯦꯡꯅꯔꯤ ꯄ꯭ꯔꯖꯥꯁꯤꯡꯁꯦ꯫ ꯃꯔꯨꯑꯣꯏꯅ ꯑꯩꯈꯣꯏ ꯆꯤꯡꯒꯤ ꯄ꯭ꯔꯖꯥꯁꯤꯡꯗ ꯌꯥꯝꯅ ꯑꯋꯥꯕ ꯊꯦꯡꯅꯔꯤꯕꯅꯤ꯫ ꯄꯣꯠ ꯆꯩꯁꯤꯡꯁꯦ ꯄꯨꯔꯒ ꯏꯝꯐꯥꯜ ꯇꯝꯅ ꯄꯨꯔꯛꯄ ꯃꯇꯝꯗ ꯏꯝꯐꯥꯜꯗꯒꯤ ꯃꯊꯪ ꯃꯊꯪ ꯆꯥꯟꯗꯦꯜꯗ, ꯎꯈ꯭ꯔꯨꯜꯗ, ꯆꯨꯔꯥꯆꯥꯟꯄꯨꯔꯗ, ꯀꯔꯤꯗ ꯃꯌꯥꯝ ꯑꯃ ꯌꯦꯟꯊꯣꯛꯈꯤꯕ ꯁꯤꯗꯒꯤ ꯗꯤꯁꯇ꯭ꯔꯤꯕ꯭ꯌꯨꯠ ꯇꯧꯈꯤꯗꯕꯅꯤ꯫ ꯑꯗꯨꯕꯨ ꯍꯧꯖꯤꯛ ꯏꯀꯣꯅꯣꯃꯤꯛ ꯕ꯭ꯂꯣꯀꯦꯠ ꯇꯧꯔꯒ ꯂꯩꯕ, ꯅꯍꯥꯟꯁꯤ ꯀꯃꯤꯇꯤ ꯑꯣꯟ ꯇ꯭ꯔꯥꯏꯕꯦꯜ ꯌꯨꯅꯤꯌꯟꯅ ꯃꯗꯨ ꯍꯞꯇꯥ ꯑꯃ ꯍꯥꯡꯗꯣꯛꯑꯒꯅꯤ, ꯄꯨꯡ 10ꯗꯒꯤ 2ꯐꯥꯎ ꯆꯠꯍꯟꯒꯅꯤ꯫ ꯃꯗꯨꯁꯨ ꯑꯩꯈꯣꯏ ꯁꯦꯟꯇ꯭ꯔꯦꯜ ꯐꯣꯔꯁꯅ ꯉꯥꯛꯑꯀꯥꯟꯗ ꯃꯦꯗꯤꯁꯤꯟ ꯑꯃꯗꯤ ꯑꯇꯩ ꯏꯁꯦꯟꯁꯤꯌꯦꯜ ꯑꯥꯏꯇꯦꯝꯁꯤꯡ ꯄꯨꯕ ꯌꯥꯅꯤ ꯍꯥꯏꯗꯨꯅ ꯍꯦꯛ ꯊꯣꯛꯎꯕ ꯃꯤꯀꯨꯞꯇ ꯈꯣꯏꯁꯥꯎꯅꯔꯕ ꯃꯌꯥꯝ ꯑꯃ ꯊꯣꯝꯖꯤꯜꯂꯛꯑꯀꯥꯟꯗ ꯑꯩꯈꯣꯏ ꯁꯝꯄ꯭ꯔꯄꯩꯅꯥꯗ ꯀꯃꯤꯇꯤ ꯑꯣꯟ ꯇ꯭ꯔꯥꯏꯕꯦꯜ ꯌꯨꯅꯤꯌꯟꯒꯤ ꯆꯤꯌꯥꯔꯃꯦꯟꯒꯤ ꯌꯨꯝ ꯃꯩ ꯊꯥꯗꯣꯛꯈ꯭ꯔꯦ, ꯀꯟꯚꯦꯅꯔꯒꯤ ꯌꯨꯝ ꯃꯩ ꯊꯥꯈ꯭ꯔꯦ꯫ ꯃꯌꯥꯝ ꯀꯟꯇ꯭ꯔꯣꯜ ꯇꯧꯅꯕ ꯍꯣꯠꯅꯕꯗ ꯅꯣꯡꯃꯩ ꯀꯥꯞꯄꯗ ꯃꯤꯆꯝ ꯑꯃ ꯁꯤꯔꯦ꯫ ꯑꯗꯨꯅ ꯂꯩꯔꯤꯕ ꯐꯤꯕꯝꯁꯤ ꯌꯥꯝꯅ ꯋꯥꯅꯕ ꯐꯤꯕꯝꯅꯤ꯫ ꯌꯥꯝꯅ ꯌꯦꯛꯅꯕ ꯑꯣꯏꯅ ꯑꯩꯈꯣꯏ ꯉꯥꯏꯍꯥꯛꯀꯤ ꯃꯆꯤꯟ ꯃꯅꯥꯎ ꯈꯠꯅꯕꯗꯨ ꯅꯠꯇ꯭ꯔꯦ꯫ ꯅꯍꯥꯟꯅ ꯃꯆꯤꯟ ꯃꯅꯥꯎ ꯈꯛꯇꯪ ꯈꯠꯅꯕ ꯑꯣꯏꯔꯕ ꯇꯥꯔꯗꯤ ꯅꯍꯥꯟꯅ ꯅꯦꯝꯊꯕ ꯌꯥꯔꯕꯅꯤ꯫ ꯑꯦꯛꯁꯇꯔꯅꯦꯜ ꯐꯣꯔꯁ ꯑꯃ ꯌꯥꯎꯁꯤꯜꯂꯛꯄ ꯑꯗꯨꯅ ꯃꯗꯨꯒꯤ ꯑꯆꯧꯕ ꯃꯣꯏꯒꯤ ꯗ꯭ꯔꯒꯀꯤ ꯀꯔꯕꯥꯔꯗ ꯑꯁꯣꯏꯕ ꯂꯩꯔꯛꯄ, ꯃꯗꯨꯒꯤ ꯈꯣꯏꯁꯥꯎꯅꯔꯕꯁꯤꯡꯅ ꯅꯦꯛꯑꯒ ꯅꯍꯥ ꯑꯣꯏꯕ ꯏꯟꯈꯠꯂꯤꯕꯁꯤꯡꯗ ꯇꯦꯕ꯭ꯂꯦꯠ ꯄꯤꯖꯔꯒ ꯑꯗꯨꯒꯨꯝꯕ ꯇꯧꯏ ꯍꯥꯏꯕꯒꯤ ꯔꯤꯄꯣꯔꯠꯁꯨ ꯂꯩꯔꯤꯕꯅꯤ꯫ ꯑꯗꯨꯅ ꯁ꯭ꯋꯥꯏꯁꯤꯗꯅꯤ ꯍꯧꯖꯤꯛ ꯂꯩꯔꯤꯕ ꯈꯨꯟꯗꯥꯃꯤꯟꯅꯔꯕꯁꯤꯡꯅ ꯑꯃꯠꯇ ꯅꯣꯡꯃꯩ ꯀꯥꯞꯇꯦ꯫ ꯑꯗꯩ ꯇꯧꯔꯤꯕ ꯀꯥꯞꯁꯤꯜꯂꯛꯄꯗꯒꯤ ꯗꯤꯐꯦꯟ ꯇꯧꯅꯕ ꯍꯣꯠꯅꯕꯗ ꯑꯩꯈꯣꯏ ꯃꯩꯇꯩꯒꯤꯁꯨ ꯑꯗꯨꯝ ꯁꯤꯗꯨꯅꯤ ꯃꯌꯥꯝ ꯑꯃ꯫ ꯁꯥꯎꯅꯕꯁꯤꯗ ꯃꯩ ꯊꯥꯕ ꯌꯥꯎꯔꯦ꯫ ꯆꯨꯔꯆꯥꯟꯄꯨꯔꯗ, ꯑꯗꯒꯤ ꯇꯣꯔꯕꯨꯡꯗ, ꯑꯗꯒꯤ ꯑꯩꯈꯣꯏꯒꯤ ꯐꯧꯒꯥꯛꯆꯥꯎ ꯏꯈꯥꯏꯗ ꯊꯥꯈꯤꯕꯗꯒꯤ ꯚꯦꯂꯤꯗꯁꯨ ꯑꯗꯨꯝ ꯊꯥꯈ꯭ꯔꯦ꯫ ꯃꯌꯥꯝꯁꯤ ꯂꯣꯠꯄ ꯌꯥꯗꯕ ꯄꯣꯠꯅꯤ꯫ ꯃꯌꯥꯝ ꯂꯣꯏ ꯈꯪꯅꯔꯤ ꯉꯥꯛꯇꯅꯤ ꯁꯥꯎꯅꯈꯤꯕ꯫ ꯑꯗꯨꯕꯨ ꯇꯞꯅ ꯇꯞꯅ ꯏꯪꯊꯈꯤꯕ ꯌꯥꯕ ꯉꯥꯏꯍꯥꯛ ꯁꯥꯎꯅꯈꯤꯕꯗꯨ ꯍꯧꯖꯤꯛꯇꯤ ꯃꯄꯥꯟꯒꯤ ꯐꯣꯔꯁ ꯑꯃ ꯌꯥꯎꯁꯤꯜꯂꯛꯄ, ꯁꯦꯄꯔꯦꯠ ꯑꯦꯗꯃꯤꯅꯤꯁꯇ꯭ꯔꯦꯁꯟꯒꯤ ꯋꯥꯈꯜ, ꯑꯩꯈꯣꯏꯒꯤ ꯋꯥꯐꯝ ꯊꯝꯖꯤꯜꯂꯛꯄ, ꯃꯁꯤꯅ ꯏꯔꯥꯡꯁꯤ ꯅꯦꯝꯊꯅꯕꯒꯤ ꯋꯥꯐꯝ ꯂꯩꯇꯦ꯫ ꯃꯤꯆꯪ ꯈꯣꯝꯕ ꯆꯠꯄ, ꯅꯥꯒꯥꯂꯦꯟꯗ ꯆꯠꯄ, ꯃꯤꯖꯣꯔꯥꯝꯗ ꯆꯠꯄ, ꯁꯤꯒꯨꯝꯕ ꯃꯌꯥꯝ ꯑꯁꯤꯅ ꯑꯩꯈꯣꯏ ꯑꯁꯥꯝꯗ ꯆꯠꯄ, ꯁꯤꯒꯨꯝꯕ ꯃꯌꯥꯝ ꯑꯁꯤꯅ ꯑꯩꯈꯣꯏ ꯂꯩꯇꯥꯗꯕ, ꯂꯤꯗꯔꯁꯤꯡ ꯑꯗꯨꯅ ꯄꯨꯛꯅꯤꯡ ꯐꯥꯊꯗꯕ, ꯄꯨꯟꯁꯤ ꯆꯨꯞꯄꯒꯤ ꯑꯗꯨꯃꯛ ꯍꯜꯂꯛꯑꯔꯣꯏꯅ ꯈꯜꯂꯕ꯭ꯔꯥ? ꯃꯗꯨꯃꯗꯤ ꯏꯟꯗꯤꯄꯦꯟꯗꯦꯟꯅꯤ, ꯏꯟꯇꯔꯗꯤꯄꯦꯟꯗꯦꯟ ꯑꯣꯏꯔꯤꯕꯅꯤ, ꯑꯃꯅ ꯑꯃ ꯌꯥꯎꯗꯕꯗ ꯀꯩꯁꯨ ꯈꯥꯏꯗꯣꯛꯅꯕ ꯌꯥꯔꯣꯏꯗꯕ ꯄꯣꯠꯅꯤ꯫ ꯑꯁꯥꯎꯕꯁꯤ ꯏꯪꯊꯕ ꯖꯒꯥ ꯌꯥꯝ ꯌꯥꯎꯔꯦ꯫ ꯉꯁꯤꯗ ꯌꯥꯎꯔꯤꯕ ꯃꯌꯥꯝꯁꯨꯅꯤ꯫ ꯑꯩꯈꯣꯏꯅ ꯉꯁꯥꯏ ꯉꯔꯥꯡꯁꯨ ꯑꯩꯈꯣꯏ ꯅꯍꯥꯟꯁꯨ ꯅꯩꯅꯔꯒ ꯂꯥꯛꯏ꯫ ꯀꯨꯀꯤ ꯅꯨꯄꯥꯅ ꯑꯩꯈꯣꯏ ꯃꯩꯇꯩ ꯂꯧꯕ, ꯃꯩꯇꯩꯅ ꯀꯨꯀꯤ ꯅꯨꯄꯤ ꯂꯧꯕ ꯃꯌꯥꯝ ꯑꯃ ꯑꯩꯈꯣꯏ ꯍꯧꯖꯤꯛ ꯅꯨꯡ ꯑꯅꯤꯒꯤ ꯃꯔꯛꯇ ꯍꯥ ꯑꯅꯤ ꯂꯩꯔꯤꯕ ꯃꯌꯥꯝꯁꯤꯡ ꯇꯧꯅꯔꯤꯁꯤꯡꯁꯦ ꯀꯔꯤ ꯇꯧꯕ ꯌꯥꯏ? ꯑꯃ ꯇꯧꯔꯒ ꯀꯔꯤ ꯍꯥꯏꯔꯛꯄ, ꯑꯃ ꯇꯧꯔꯒ ꯀꯔꯤ ꯍꯥꯏꯔꯛꯄ, ꯅꯥꯀꯜ ꯑꯅꯤꯃꯛꯀꯤ ꯑꯁꯥꯎꯕ ꯃꯌꯥꯝꯁꯤꯡꯁꯤꯗ ꯃꯣꯏꯗ ꯆꯩꯕꯤꯔꯛꯄ, ꯃꯗꯨꯒꯤ ꯆꯩꯊꯦꯡ ꯑꯩꯈꯣꯏꯗ ꯇꯝꯃꯛꯄꯗ ꯑꯩꯈꯣꯏꯁꯨ ꯅꯨꯡꯉꯥꯏꯇꯕ ꯌꯥꯝꯅ ꯐꯥꯎꯕ꯫ ꯑꯗꯨꯅꯤ, ꯃꯤꯑꯣꯏꯕ ꯍꯥꯏꯁꯦ ꯁꯤꯒꯗꯧꯕ ꯃꯆꯥ ꯉꯥꯛꯇꯅꯤ꯫ ꯁꯤꯕꯗ ꯀꯩꯁꯨ ꯄꯨꯕ ꯆꯠꯄ ꯌꯥꯔꯣꯏ꯫ ꯃꯥꯒꯤ ꯃꯥꯒꯤ ꯆꯠꯅꯕꯤꯒꯤ ꯃꯇꯨꯡ ꯏꯟꯅ ꯈꯔ ꯑꯃꯅ ꯀꯣꯐꯤꯟꯗ ꯆꯠꯈꯤꯅꯤ, ꯈꯔ ꯑꯃꯅ ꯐꯨꯝꯒꯅꯤ, ꯈꯔ ꯑꯃꯅ ꯃꯩ ꯊꯥꯈꯤꯅꯤ꯫ ꯀꯔꯣꯔꯄꯇꯤ ꯃꯌꯥꯝꯁꯦ ꯁꯤꯕꯗ ꯂꯣꯏꯅ ꯄꯨꯕ ꯌꯥꯔꯒꯗꯤ ꯐꯕ, ꯃꯗꯨ ꯌꯥꯔꯣꯏꯗꯕ, ꯂꯩꯕꯥꯛꯁꯨ ꯄꯨꯕ ꯌꯥꯔꯣꯏꯗꯕ, ꯇꯨꯡꯒꯤ ꯖꯦꯅꯦꯔꯦꯁꯟꯒꯤꯗꯃꯛꯇ ꯈꯟꯒꯗꯕ, ꯑꯗꯨꯒꯤ ꯋꯥꯐꯝꯗꯨ ꯈꯟꯅꯗꯕ, ꯉꯥꯏꯍꯥꯛꯀꯤ ꯑꯁꯥꯎꯕꯗꯨꯅ ꯃꯥꯡ ꯊꯥꯔꯀꯥꯟꯗ ꯑꯅꯤꯃꯛꯇ ꯅꯥꯀꯟ ꯑꯅꯤꯃꯛꯇꯁꯦ ꯃꯥꯡꯉꯤꯕ ꯉꯥꯛꯇꯅꯤ꯫ ꯑꯗꯨꯅ ꯌꯥꯝꯅ ꯐꯖꯕ ꯍꯥꯏꯕ ꯇꯥꯔꯦ꯫ ꯑꯗꯨꯅ ꯃꯊꯪꯗꯗꯤ ꯆꯦꯡ ꯆꯥꯛꯁꯤ ꯈꯔ ꯋꯥꯔꯅꯤ꯫ ꯍꯧꯖꯤꯛ ꯖꯨꯟ ꯖꯨꯂꯥꯏꯁꯤ ꯑꯗꯨꯝ ꯑꯩꯈꯣꯏꯒꯤ ꯅꯣꯡ ꯇꯥꯕ ꯃꯇꯝꯅꯤ꯫ ꯑꯗꯨꯅ ꯑꯩꯈꯣꯏ ꯀꯩ ꯎꯄꯥꯏ ꯂꯩ? ꯂꯩꯉꯥꯛꯀꯤ ꯆꯦꯡꯌꯦꯟ ꯉꯥꯏꯕ ꯇꯥꯔꯦꯅ꯫ ꯂꯩꯉꯥꯛꯀꯤ ꯆꯦꯡꯌꯦꯟꯁꯤꯁꯨ ꯑꯩꯈꯣꯏ ꯐꯪꯗꯦ, ꯋꯥꯕ꯫ ꯑꯗꯨꯒ ꯇꯥꯡꯅꯁꯨ ꯐꯪꯕꯗꯨꯅꯤ, ꯀꯦꯖꯤ ꯂꯨꯄꯥ 3ꯗ ꯐꯪꯒꯗꯕꯗꯨꯅ ꯂꯨꯄꯥ 42ꯗ ꯐꯪꯖꯜꯂꯛꯑꯦ꯫ ꯑꯗꯨ ꯀꯃꯥꯏꯅ ꯇꯧꯒꯅꯤ? ꯂꯩꯇꯕ ꯂꯥꯏꯔꯕ ꯏꯃꯨꯡ ꯑꯃꯗꯤ ꯀꯃꯥꯏꯅ ꯆꯥꯒꯅꯤ? ꯑꯗꯨ ꯌꯥꯝꯅ ꯋꯥꯍꯟꯊꯣꯛ ꯂꯩꯕ ꯀꯥꯔꯇꯨꯟꯅꯦꯅ ꯊꯝꯖꯒꯦ꯫ ꯃꯊꯪꯗ ꯑꯩꯅ ꯂꯩꯕꯁꯤꯅ ꯑꯩꯈꯣꯏꯒꯤ ꯄꯣꯛꯅꯐꯝꯒꯤ ꯕꯥꯂꯨꯍꯣꯏ ꯍꯥꯏꯕꯗꯨꯅꯤ꯫ ꯁꯤꯗꯩꯗ ꯑꯍꯜ ꯑꯅꯤ ꯋꯥꯔꯤ ꯁꯥꯟꯅꯕꯅꯤ꯫ ꯑꯃꯗꯤ ꯆꯩ ꯄꯥꯏ, ꯑꯃ ꯏꯟꯅꯔꯒ, "ꯋꯥꯔ ꯑꯣꯟ ꯗ꯭ꯔꯒꯁ ꯇꯧꯔꯨꯕꯗꯨꯅ ꯃꯣꯏꯅ ꯑꯃꯨꯛ ꯋꯥꯔ ꯑꯣꯟ ꯃꯩꯇꯩ ꯇꯧꯔꯛꯂꯤꯕ꯭ꯔꯥꯅ?" ꯌꯥꯝ ꯐꯖꯕ ꯋꯥꯍꯪꯅꯤ꯫ ꯑꯩꯈꯣꯏ ꯋꯥꯔ ꯑꯣꯟ ꯗ꯭ꯔꯒ ꯑꯅ ꯆꯤꯐ ꯃꯤꯅꯤꯁꯇꯔ ꯅꯣꯡꯊꯣꯝꯕꯝ ꯕꯤꯔꯦꯟꯅ 2017ꯗ ꯃꯥꯅ ꯍꯦꯛ ꯆꯤꯐ ꯃꯤꯅꯤꯁꯇꯔ ꯑꯣꯏꯔꯛꯄꯗꯒꯤ ꯅꯤꯁꯥꯁꯤꯗꯗꯤ ꯃꯨꯊꯠꯂꯒꯦ ꯍꯥꯏꯕꯒꯤ ꯋꯥꯈꯜꯂꯣꯟꯗꯨꯗ ꯏꯟꯈꯠꯂꯛꯂꯤꯕ ꯖꯦꯅꯦꯔꯦꯁꯟꯁꯤ ꯂꯣꯏꯅ ꯇꯣꯉꯥꯟ ꯇꯣꯉꯥꯟꯕ ꯀꯝꯃꯨꯅꯤꯇꯤ 36 ꯈꯨꯟꯗꯥꯔꯤꯕ ꯑꯗꯨꯝꯕ ꯃꯤꯅꯤ ꯏꯟꯗꯤꯌꯥ ꯃꯅꯤꯄꯨꯔꯗ ꯂꯩꯔꯤꯕ ꯅꯍꯥꯁꯤꯡꯁꯤ ꯀꯜꯂꯝꯒꯦ ꯍꯥꯏꯕꯒꯤ ꯋꯥꯈꯜꯂꯣꯟꯗ ꯆꯤꯐ ꯃꯤꯅꯤꯁꯇꯔꯅ ꯑꯗꯨꯝꯕ ꯈꯣꯡꯊꯥꯡꯗꯣ ꯂꯧꯔꯛꯈꯤꯕꯅꯤ꯫ ꯃꯗꯨꯅ ꯃꯔꯝ ꯑꯣꯏꯔꯀꯥꯟꯗꯅꯤ ꯑꯍꯤꯡ ꯑꯃꯗ ꯀꯔꯣꯔꯄꯇꯤ ꯑꯣꯏꯕ ꯃꯌꯥꯝꯗ ꯃꯥꯡꯖꯔꯛꯄ, ꯍꯧꯖꯤꯛ ꯂꯩꯔꯤꯕ ꯇꯣꯉꯥꯟ ꯇꯣꯉꯥꯟꯕ ꯄꯩꯁꯥ ꯄꯥꯏꯕ ꯃꯌꯥꯝ ꯑꯃ ꯑꯩꯈꯣꯏ ꯁꯤꯡꯒꯥꯄꯨꯔꯗ ꯂꯩꯕꯗꯧꯅ ꯌꯨꯝꯒꯁꯦ ꯐꯖ ꯐꯖꯕ ꯁꯥꯕ, BMW ꯒꯥꯔꯤ ꯊꯧꯕ ꯃꯌꯥꯝ ꯑꯃ ꯂꯩꯔꯤꯕꯁꯤ ꯑꯩꯈꯣꯏ ꯃꯌꯥꯝꯅ ꯈꯪꯒꯅꯤ꯫ ꯍꯣꯠꯅꯕꯗ ꯃꯥꯅ ꯇꯧꯖꯕꯗ, ꯃꯥꯅ ꯐꯪꯕꯗ ꯀꯅꯥꯁꯨ ꯌꯦꯡꯁꯤꯟꯗꯕ ꯂꯩꯇꯦ꯫ ꯑꯗꯨꯒꯨꯝꯕ ꯁꯨꯝꯕ ꯕ꯭ꯂꯦꯛ ꯃꯥꯔꯀꯦꯇꯤꯡ ꯇꯧꯕ, ꯅꯤꯁꯥꯒꯤ ꯀꯔꯕꯥꯔ ꯇꯧꯕ, ꯅꯥꯔꯀꯣ ꯇꯦꯔꯣꯔꯤꯖꯝꯒꯤ ꯊꯧꯑꯣꯡ ꯆꯠꯊꯕ ꯑꯁꯤꯗꯗꯤ ꯊꯤꯡꯉꯒꯦ ꯍꯥꯏꯗꯅ ꯆꯤꯐ ꯃꯤꯅꯤꯁꯇꯔꯅ ꯀꯟꯊꯤ ꯊꯣꯛꯅ ꯇꯧꯈꯤꯕ, ꯃꯗꯨꯅ ꯃꯔꯝ ꯑꯣꯏꯔꯀꯥꯟꯗ ꯃꯗꯨꯒꯤ ꯀꯟꯁꯤꯀ꯭ꯋꯦꯟꯁ ꯃꯌꯥꯝ ꯑꯃ ꯂꯥꯛꯄ, ꯑꯗꯨ ꯀꯟꯁꯤꯀ꯭ꯋꯦꯟꯁꯇꯨ ꯃꯥ ꯊꯦꯡꯅꯒꯅꯤ ꯂꯩꯕ, ꯃꯗꯨꯒꯤ ꯆꯩꯊꯦꯡꯗꯨꯅꯤ꯫ ꯑꯗꯨꯅ ꯏꯟꯈꯠꯂꯛꯏꯕ ꯅꯍꯥꯁꯤꯡꯗ ꯍꯧꯖꯤꯛ ꯑꯦꯕ꯭ꯔꯤ ꯀꯝꯃꯨꯅꯤꯇꯤꯗ ꯌꯦꯡꯕꯤꯌꯨ, ꯂꯣꯏꯅꯃꯛ ꯅꯤꯁꯥ ꯆꯥꯗꯕ ꯑꯃꯠꯇ ꯂꯩꯇꯦ꯫ ꯎꯏꯔꯒ ꯂꯩꯕ, ꯇꯨꯡꯒꯤ ꯌꯨꯝꯕꯤꯔꯦꯜ ꯑꯣꯏꯒꯗꯕ ꯃꯌꯥꯝꯁꯦ ꯑꯋꯥꯡ ꯕꯤꯁꯤꯗ ꯎꯏꯔꯒ ꯂꯩꯕ, ꯋꯥꯔ ꯁꯤꯃꯤꯇ꯭ꯔꯤ ꯃꯅꯥꯛꯇ ꯎꯏꯔꯒ ꯂꯩꯕ ꯃꯌꯥꯝꯁꯤ ꯎꯔꯨꯕꯗꯒꯤ ꯈꯔꯗꯤ ꯇꯧꯒꯦ, ꯃꯥꯒꯤ ꯄꯨꯟꯁꯤꯗ ꯃꯥ ꯁꯤꯔꯕꯁꯨ ꯌꯥꯔꯦ ꯍꯥꯏꯗꯅ ꯃꯥꯅ ꯏꯆꯪ ꯊꯣꯛꯅ ꯇꯧꯔꯛꯈꯤꯕꯗ ꯑꯣꯏꯔꯛꯏꯕ ꯐꯤꯕꯝꯁꯤ ꯑꯗꯨꯅꯤ꯫ ꯑꯗꯨꯅ ꯍꯧꯖꯤꯛ ꯌꯥꯝꯅ ꯐꯖꯕ ꯍꯥꯏꯕ ꯇꯥꯔꯦ, ꯋꯥꯔ ꯑꯣꯟ ꯗ꯭ꯔꯒ ꯇꯧꯔꯨꯕꯗꯨꯅ ꯑꯩꯈꯣꯏ ꯋꯥꯔ ꯑꯣꯟ ꯃꯩꯇꯩꯁ ꯇꯧꯔꯛꯑꯕ꯭ꯔꯥ ꯍꯥꯏꯕꯒꯤ ꯋꯥꯍꯪꯁꯤ ꯍꯪꯕ, ꯅꯣꯛꯅꯤꯡꯕꯗꯤ ꯐꯥꯎꯕ, ꯑꯍꯟ ꯊꯣꯛꯇꯤ ꯂꯩꯕ ꯑꯗꯨꯒꯨꯝꯕ ꯌꯥꯝꯅ ꯐꯖꯕ ꯀꯥꯔꯇꯨꯟꯅꯤ ꯃꯥꯅ ꯄꯤꯔꯤꯕꯁꯦ ꯍꯥꯏꯕꯁꯦ ꯑꯩꯒꯤ ꯃꯣꯠꯇꯒꯤ ꯊꯝꯖꯒꯦ꯫ ꯃꯊꯪꯗ ꯂꯩꯔꯤꯕꯁꯤꯅ ꯑꯩꯈꯣꯏ ꯍꯨꯌꯦꯟ ꯂꯥꯟꯄꯥꯎꯒꯤ "ꯑꯁ ꯂꯣꯏꯔꯦꯍꯦ" ꯍꯥꯏꯕꯗꯨꯅꯤ꯫ ꯁꯤꯗ ꯎꯠꯂꯤꯕꯁꯤ ꯔꯤꯄꯣꯔꯇꯔꯁꯤꯡ, ꯀꯦꯃꯦꯔꯥꯃꯦꯟ ꯃꯌꯥꯝꯁꯤꯒꯤ ꯑꯋꯥꯕ, ꯄꯥꯎꯃꯤꯁꯤꯡꯒꯤ ꯑꯋꯥꯕꯒꯤ ꯐꯤꯕꯝꯅꯤ꯫ ꯍꯧꯖꯤꯛ ꯄꯥꯎꯃꯤꯁꯤꯡ ꯃꯌꯥꯝ ꯌꯦꯡꯕꯤꯔꯒꯅꯤ, ꯅꯣꯡꯃꯩ ꯀꯟꯅ ꯀꯥꯞꯅꯔꯤꯉꯩꯗ ꯑꯩꯈꯣꯏ ꯄꯥꯎꯃꯤꯁꯤꯡ ꯋꯥꯏ ꯅꯣꯡꯃꯩ ꯃꯔꯛꯇ ꯑꯗꯨꯝ ꯆꯪꯉꯒ ꯄꯥꯎ ꯇꯝꯕ ꯆꯠꯂꯤꯕꯅꯤ꯫ ꯁꯤꯗ ꯍꯥꯏꯁꯦ, "ꯑꯁꯤꯔꯥ ꯄꯥꯎꯃꯤꯒꯤ ꯄꯨꯟꯁꯤ?" ꯍꯥ ꯍꯥ ꯍꯥꯅ ꯃꯥꯅ ꯌꯥꯝ ꯅꯨꯡꯉꯥꯏꯇꯅ ꯀꯞꯄꯒꯤ ꯁꯤꯟꯅꯤ ꯇꯧꯔꯤꯁꯦ꯫ ꯑꯃꯅ ꯃꯥꯏꯀ꯭ꯔꯣꯐꯣꯟ ꯄꯥꯏꯔꯤ, ꯑꯃꯅ ꯀꯦꯃꯦꯔꯥ ꯄꯥꯏꯔꯤ, ꯃꯅꯤꯡꯗ ꯀꯥꯞꯅꯔꯤ, ꯃꯩ ꯆꯥꯛꯏ꯫ ꯑꯗ ꯃꯥꯅ ꯑꯃꯁꯤꯅ ꯍꯥꯏꯔꯤ, "ꯅꯣꯛꯂꯨꯈꯤꯅꯨ, ꯂꯝꯕꯤꯗ ꯃꯈꯥ ꯀꯩꯗꯧꯅꯤ ꯍꯥꯏ ꯉꯝꯗꯦꯅ"꯫ ꯆꯪꯁꯤꯟꯕ ꯍꯧꯖꯤꯛ ꯑꯩꯈꯣꯏ CROꯒ ꯆꯪꯁꯤꯟꯕ, ꯑꯗꯒꯤ ꯄꯥꯎꯃꯤ ꯆꯪꯕ ꯌꯥꯗꯕ, ꯍꯧꯖꯤꯛ ꯁꯨꯒꯅꯨꯗ ꯑꯩꯈꯣꯏ ꯑꯇꯣꯞꯄ ꯃꯤ ꯆꯪꯕ ꯌꯥꯗꯦꯒ ꯍꯥꯏ ꯂꯩꯕ, ꯑꯗꯒꯤ ꯑꯁꯥꯝ ꯔꯥꯏꯐꯜꯁꯅ ꯑꯩꯈꯣꯏꯒꯤ ꯃꯅꯤꯄꯨꯔ ꯄꯨꯂꯤꯁ ꯀꯥꯡꯕꯨꯁꯤꯡꯒꯤ ꯒꯥꯔꯤꯁꯤꯡ ꯆꯦꯛ ꯇꯧꯏ ꯀꯥꯏꯕ ꯉꯁꯤ ꯍꯨꯌꯦꯟ ꯂꯥꯟꯄꯥꯎ ꯈꯕꯔꯃꯛꯇꯗ ꯉꯁꯥꯏ ꯑꯩꯈꯣꯏꯒꯤ ꯅꯩꯅꯕꯗ ꯌꯥꯎꯈꯤꯕꯗꯨꯅꯤ꯫ ꯃꯗꯨꯅ ꯂꯩꯔꯤꯕ ꯁꯦꯀ꯭ꯌꯨꯔꯤꯇꯤ ꯄꯔꯁꯟ ꯃꯔꯛꯀꯤ ꯊꯥꯖꯅꯗꯕ ꯂꯩꯔꯕ꯭ꯔꯥ ꯍꯥꯏꯕꯒꯤ ꯑꯆꯧꯕ ꯋꯥꯍꯪ ꯑꯃꯁꯨ ꯑꯣꯏꯕ꯫ ꯑꯗꯨꯅ ꯍꯧꯖꯤꯛꯁꯦ ꯃꯌꯥꯝꯅ ꯀꯥꯞꯅꯔꯦ, ꯄꯣꯛꯈꯥꯏꯔꯦ ꯍꯥꯏꯔꯒꯗꯤ ꯆꯪꯁꯤꯟꯅꯗꯅ ꯇꯨꯝꯅꯕ ꯍꯣꯠꯅꯕ, ꯑꯗꯨꯒ ꯄꯥꯎꯃꯤꯁꯤꯡꯅꯗꯤ ꯑꯍꯤꯡ ꯇꯨꯝꯕ ꯆꯥꯕ ꯈꯪꯗꯅ ꯑꯩꯈꯣꯏꯒꯤ ꯄꯥꯎꯃꯤꯁꯤꯡꯗꯤ ꯅꯨꯃꯤꯠ ꯍꯨꯝꯅꯤ ꯃꯔꯤꯅꯤꯅꯤ ꯑꯩꯈꯣꯏ ꯁꯦꯔꯧꯗ ꯂꯦꯛ ꯆꯥꯗꯅ ꯃꯌꯥꯝꯒꯤ ꯒ꯭ꯔꯥꯎꯟ ꯔꯤꯄꯣꯔꯇꯤꯡ ꯆꯞ ꯆꯥꯕ ꯐꯦꯛꯇꯨ ꯑꯆꯨꯝꯕꯗꯨ ꯇꯝꯅꯕ ꯑꯩꯈꯣꯏ ꯂꯩꯔꯨꯔꯒ ꯔꯤꯄꯣꯔꯇꯤꯡ ꯇꯧꯈꯤꯕ, ꯑꯩꯈꯣꯏꯅꯁꯨ ꯎꯠꯆꯈꯤꯕꯗꯨꯅꯤ꯫ ꯑꯗꯨꯅ ꯍꯧꯖꯤꯛ ꯄꯥꯎꯃꯤꯗ ꯌꯥꯝꯅ ꯋꯥꯕ, ꯃꯌꯥꯝꯅ ꯂꯩꯔꯤꯕ ꯅꯨꯡꯉꯥꯏꯅ ꯄꯣꯊꯥꯅꯕ ꯃꯇꯝꯗ ꯑꯩꯈꯣꯏ ꯂꯩꯔꯤꯕ ꯑꯦꯛꯇꯤꯚ ꯁꯥꯔꯚꯤꯁꯇ ꯂꯩꯔꯤꯕ ꯑꯁꯤꯒ ꯆꯞ ꯃꯥꯟꯅꯩ꯫ ꯑꯩꯈꯣꯏ ꯄꯥꯎꯃꯤꯁꯤꯡ ꯂꯩꯔꯤꯁꯤꯡꯁꯨ ꯑꯩꯈꯣꯏ ꯆꯥꯅꯤꯡꯉꯦ ꯊꯛꯅꯤꯡꯉꯦ ꯅꯠꯇ꯭ꯔꯒ ꯑꯩ ꯑꯣꯐꯤꯁ ꯑꯋꯥꯔ ꯄꯨꯡ 10ꯅꯤ ꯂꯩ ꯌꯥꯄꯣꯟꯇꯦ, ꯄꯣꯛꯈꯥꯏꯔꯦꯗꯤ ꯆꯦꯟꯁꯤꯟꯗꯣꯏꯅꯤ, ꯀꯥꯞꯅꯔꯦꯗꯤ ꯆꯦꯟꯁꯤꯟꯗꯣꯏꯅꯤ, ꯑꯩ ꯗ꯭ꯌꯨꯇꯤ ꯅꯠꯇꯦꯅ꯫ ꯑꯗꯨꯒ ꯑꯩ ꯄꯨꯡ ꯇꯥꯔꯦꯅ ꯍꯦꯛꯇ ꯌꯣꯝꯄꯥꯛ ꯊꯥꯡꯒꯠꯄꯒꯤ ꯇꯥꯏꯞꯇ ꯌꯣꯝꯄꯥꯛ ꯊꯥꯡꯒꯠꯂꯒ ꯆꯠꯄꯁꯨ ꯌꯥꯔꯣꯏꯗꯣꯏꯅꯤ, ꯁꯨꯒꯗꯣꯏꯅꯤ꯫ ꯄꯨꯡ 6ꯇ ꯂꯣꯏꯒꯗꯕꯗꯨ ꯑꯩꯒꯤ ꯄꯥꯎꯗꯨ ꯂꯣꯏꯁꯤꯜꯂꯝꯗꯦ, ꯑꯩ ꯄꯨꯡ 10 ꯇꯥꯕꯁꯨ ꯌꯥꯏ꯫ ꯑꯗꯨꯅ ꯁꯤꯒꯤ ꯑꯩꯈꯣꯏꯒꯤ ꯄ꯭ꯔꯣꯐꯦꯁꯅꯦꯜ ꯍꯖꯥꯔꯠ ꯃꯌꯥꯝ ꯑꯃꯁꯨ ꯂꯩ꯫ ꯑꯗꯨꯅ ꯄꯥꯎꯃꯤꯒꯤ ꯁꯤꯟꯐꯝ ꯍꯥꯏꯁꯤꯗꯗꯤ ꯈꯔ ꯉꯥꯎꯖꯕ ꯑꯃ ꯆꯪꯉꯦ, ꯄꯥꯝꯕ ꯑꯃ꯫ ꯌꯥꯝꯅ ꯑꯇꯣꯞꯄ ꯁ꯭ꯇꯦꯠꯇ ꯇꯧꯔꯤꯕ ꯑꯗꯨꯒ ꯑꯩꯈꯣꯏꯒꯤ ꯃꯦꯇ꯭ꯔꯣꯄꯣꯂꯤꯇꯟ ꯁꯤꯇꯤꯗ ꯇꯧꯔꯤꯕꯁꯤ ꯌꯥꯝ ꯈꯦꯠꯅꯩ꯫ ꯃꯁꯥ ꯅꯥꯟꯅ ꯇꯥꯏ ꯄꯨꯜꯂꯒ ꯆꯠꯄ ꯌꯥꯕ, ꯒꯥꯔꯤ ACꯗ ꯇꯣꯡꯉ ꯆꯠꯄ ꯌꯥꯕ꯫ ꯃꯅꯤꯄꯨꯔꯗꯗꯤ ꯑꯗꯨꯝꯕ ꯀꯟꯐ꯭ꯂꯤꯛ ꯖꯣꯟ ꯑꯦꯔꯤꯌꯥꯅꯤꯅ ꯑꯩꯈꯣꯏ ꯃꯗꯨꯒꯤ ꯈꯛꯇꯪ ꯅꯠꯇꯦ, ꯂꯩꯔꯝꯕ ꯍꯧꯖꯤꯛ ꯁꯦꯠ ꯆꯥꯔꯒ ꯑꯗꯨꯝ ꯆꯪꯕ ꯉꯥꯛꯇꯅꯤ꯫ ꯑꯗꯨꯅ ꯑꯗꯨꯒꯤ ꯄꯥꯎꯃꯤꯒꯤ ꯄꯨꯟꯁꯤꯗꯨ ꯑꯗꯨ ꯗꯤꯄꯤꯛ ꯇꯧꯕꯅꯤ ꯍꯥꯏꯕ ꯀꯥꯔꯇꯨꯅꯤꯁꯁꯤꯅ ꯑꯩꯈꯣꯏ ꯑꯁ ꯂꯣꯏꯔꯦ ꯍꯥꯏꯕꯁꯤꯗ꯫ ꯃꯊꯪꯗ ꯂꯩꯔꯤꯕꯁꯤꯅ ꯑꯩꯈꯣꯏ ꯏꯆꯦꯜ ꯑꯦꯛꯁꯄ꯭ꯔꯦꯁꯀꯤ ꯅꯩꯔꯦꯍꯦ ꯍꯥꯏꯕꯗꯨꯅꯤ꯫ ꯁꯤꯗꯩꯗ ꯑꯍꯜ ꯑꯅꯤꯁꯤ ꯋꯥ ꯉꯥꯡꯅꯕꯒꯤꯅꯤ꯫ ꯑꯃꯁꯤꯅ ꯉꯥꯡꯉꯦ ꯃꯌꯥꯝ ꯃꯔꯩ ꯌꯦꯠꯅꯕꯗ, ꯑꯃꯅ MLA, minister ꯑꯣꯏꯕꯒꯤ ꯋꯥꯔꯤꯅꯤ ꯂꯥꯛꯇꯣꯏꯁꯤ꯫ ꯅꯈꯣꯏꯒꯤ ꯌꯨꯝ ꯀꯩ ꯌꯥꯎꯔꯛꯄꯗ ꯐꯥꯎꯔꯤꯕ ꯑꯗꯨꯃꯥꯏꯅ ꯅꯍꯥꯟꯗꯒꯤ ꯂꯥꯎꯔꯝꯂꯗꯤ ꯐꯗꯧꯕꯅ ꯍꯧꯖꯤꯛꯁꯤ ꯑꯩꯈꯣꯏ ꯁꯤꯒꯤꯁꯨ ꯑꯩꯈꯣꯏ MLA ꯃꯟꯇ꯭ꯔꯤꯁꯤꯡꯒꯤ ꯌꯨꯝ ꯁꯣꯜꯂꯛꯄ, ꯃꯗꯨꯒꯤ ꯃꯊꯃꯣꯏꯗ ꯐꯥꯎꯔꯛꯄ, ꯃꯗꯨꯅ ꯍꯦꯟꯅ ꯁꯣꯜꯂꯛꯄꯗꯒꯤ ꯇꯧꯔꯛꯄ ꯃꯌꯥꯝ ꯑꯃꯁꯨ ꯊꯣꯛꯂꯛꯏꯗꯨꯅꯤ꯫ ꯑꯗꯩꯗ ꯑꯗꯨꯃꯥꯏꯅ ꯍꯥꯏꯕꯗꯨꯅꯤ꯫ ꯑꯗ ꯑꯃꯗꯨꯅ ꯍꯥꯏꯌꯦ, "ꯑꯩꯈꯣꯏꯗꯤ ꯅꯍꯥꯟꯗꯒꯤꯁꯨ ꯂꯥꯎꯖꯕꯅꯤꯗ, ꯄꯨꯝꯅꯃꯛꯁꯦ ꯗꯕꯜ ꯏꯟꯖꯤꯟꯅ ꯊꯣꯛꯍꯟꯕꯅꯤ" ꯍꯥꯏꯅ ꯍꯧꯖꯤꯛ ꯂꯩꯔꯤꯕ ꯑꯗꯨꯝ ꯗꯕꯜ ꯏꯟꯖꯤꯟ ꯁꯔꯀꯥꯔꯁꯤ ꯀꯩꯅꯣ ꯍꯥꯏ ꯀꯥꯟꯗ BJPꯒꯤ ꯁꯔꯀꯥꯔꯗꯨꯅꯤ ꯍꯥꯏꯔꯤꯁꯦ꯫ ꯑꯗꯨꯅ ꯑꯗꯨꯝ MLA ꯃꯁꯦꯟꯗꯁꯨ ꯌꯥꯅꯔꯛꯇꯕꯒꯤ ꯑꯗꯨꯝ ꯑꯩꯈꯣꯏ ꯑꯗꯨꯝ ꯎꯕ ꯐꯪꯕ, ꯑꯦꯅꯤ ꯆꯦ ꯊꯥꯗꯣꯛꯑꯒꯁꯨ MLA ꯃꯔꯤ ꯑꯃ ꯊꯥꯗꯣꯛꯄ, MLA ꯃꯔꯤ ꯑꯃ ꯇꯣꯉꯥꯟꯅ ꯎꯅꯕ, ꯁꯤꯒꯨꯝꯕ ꯃꯌꯥꯝꯁꯦ ꯍꯟꯗꯛꯁꯤꯗ ꯑꯗꯨꯝ ꯑꯩꯈꯣꯏ ꯑꯗꯨꯝ ꯎꯕ ꯐꯪꯕꯗ꯫ ꯑꯗꯨꯅꯅꯤ ꯍꯧꯖꯤꯛ ꯃꯥꯅ ꯍꯥꯏꯔꯤꯁꯦ, "ꯅꯣꯏ ꯌꯨꯝ ꯁꯣꯛꯂꯛꯑꯀꯥꯟꯗꯗꯤ ꯈꯪꯉꯅꯤꯅꯦ" ꯍꯥꯏꯕ꯫ ꯑꯗ ꯑꯃꯗꯨꯅ ꯈꯨꯝꯃꯛꯄ, "ꯑꯩꯈꯣꯏꯗꯤ ꯅꯍꯥꯟꯗꯒꯤꯁꯨ ꯂꯥꯎꯖꯕꯅꯤꯗ, ꯄꯨꯝꯅꯃꯛꯁꯦ ꯗꯕꯜ ꯏꯟꯖꯤꯟꯅ ꯊꯣꯛꯍꯟꯕꯅꯤ"꯫ ꯁꯤ ꯀꯩꯅꯣ, ꯗꯕꯜ ꯏꯟꯖꯤꯟ ꯑꯁꯤ ꯀꯩꯅꯣ ꯁꯤ ꯑꯗꯨꯝ ꯍꯥꯏ꯫ ꯁꯤꯗ ꯐꯣꯔ ꯑꯦꯟ ꯑꯒꯦꯟꯁꯀꯤ ꯋꯥꯐꯝ ꯂꯩꯇꯦ꯫ ꯍꯥꯏꯔꯤꯕ ꯀꯥꯔꯇꯨꯟꯁꯤꯅ, ꯀꯥꯔꯇꯨꯅꯤꯁꯁꯤꯅ ꯐꯣꯡꯗꯣꯛꯅꯤꯡꯕꯗꯨ ꯀꯩꯅꯣ ꯍꯥꯏꯕꯗ ꯑꯩꯅ ꯑꯦꯂꯥꯕꯣꯔꯦꯠ ꯇꯧꯕꯅꯤ꯫ ꯁꯤꯗꯩꯗ ꯁꯤ ꯑꯥꯏꯗꯔ ꯃꯤꯡ ꯄꯟꯕ ꯌꯥꯏ, ꯃꯥꯅ ꯎꯔꯤꯕꯁꯤ ꯁꯤ ꯑꯣꯏꯒꯅꯤ ꯍꯥꯏꯕꯗꯨꯗꯤ ꯑꯗꯨꯝ ꯑꯩꯅ ꯈꯪꯉꯦ꯫ ꯆꯞ ꯃꯥꯟꯅꯅ ꯐꯣꯇꯣ ꯌꯦꯛ ꯇꯥꯔꯗꯤ ꯁꯤꯅ ꯑꯩꯈꯣꯏ ꯆꯤꯐ ꯃꯤꯅꯤꯁꯇꯔ ꯕꯤꯔꯦꯟꯅꯦ, ꯁꯤꯅ ꯑꯣꯀ꯭ꯔꯝ ꯏꯕꯣꯕꯤꯅꯤ, ꯁꯤꯅ ꯁꯤꯅꯤ ꯑꯗꯨꯝ ꯑꯩꯈꯣꯏ ꯑꯗꯨꯝ ꯇꯥꯛꯆꯕꯅꯤ꯫ ꯃꯁꯤꯗ ꯋꯥꯔꯧꯕꯤꯔꯣꯏ ꯈꯟꯖꯩ꯫ ꯑꯗꯨꯅꯤ ꯑꯁꯤ ꯑꯩꯈꯣꯏ ꯏꯆꯦꯜ ꯑꯦꯛꯁꯄ꯭ꯔꯦꯁꯀꯤ ꯅꯩꯔꯦ ꯍꯥꯏꯗꯤ ꯌꯥꯎꯔꯤꯁꯦ꯫ ꯅꯣꯏꯗ ꯊꯣꯛꯂꯛꯑꯀꯥꯟꯗ, ꯅꯁꯥꯗ ꯄꯥꯜꯂꯀꯥꯟꯗ ꯈꯪꯉꯝꯃꯅꯤꯅꯦ ꯍꯥꯏꯕ ꯑꯗꯨꯒꯤ ꯋꯥꯐꯝꯗꯨꯅꯤ ꯂꯥꯛꯏꯁꯦ꯫ ꯃꯊꯪ ꯂꯩꯔꯤꯁꯤꯅ ꯑꯩꯈꯣꯏ ꯄꯤꯄꯜꯁ ꯀ꯭ꯔꯣꯅꯤꯀꯜꯅꯤ꯫ ꯄꯤꯄꯜꯁ ꯀ꯭ꯔꯣꯅꯤꯀꯜꯒꯤ ꯊꯔꯁꯗꯦ ꯊꯤꯌꯦꯇꯔ ꯏꯁ ꯍꯥꯏꯕꯅꯤ꯫ ꯁꯤꯗ ꯇꯧꯔꯤꯁꯦ, ꯋꯥꯔꯤ ꯁꯥꯟꯅꯔꯦ ꯃꯌꯥꯝꯁꯦ ꯀꯩꯅꯣ? The leaders express their feelings. ꯑꯗꯨꯝꯕ ꯂꯨꯆꯤꯡꯕ ꯃꯌꯥꯝꯁꯤꯅ ꯃꯣꯏꯒꯤ ꯐꯤꯂꯤꯡꯗꯨ ꯐꯣꯡꯗꯣꯛꯏ꯫ ꯀꯩꯅꯣ ꯍꯥꯏ ꯀꯥꯟꯗ, to stay calm, ꯇꯞꯅ ꯏꯪꯅ ꯂꯩꯌꯨ, and not to panic, ꯀꯔꯤꯝꯇ ꯃꯤꯄꯥꯏꯕ ꯐꯥꯎꯒꯅꯨ, react and nothing will harm us. ꯍꯥꯏꯗꯤ ꯔꯤꯌꯦꯛ ꯇꯧꯅꯕ ꯍꯣꯠꯅꯒꯅꯨ, ꯀꯥꯝꯗ ꯂꯩꯌꯨ, ꯄꯦꯅꯤꯛ ꯑꯣꯏꯒꯅꯨ ꯍꯥꯏꯔꯒꯁꯨ, and nothing will harm us, ꯑꯩꯈꯣꯏꯗ ꯀꯔꯤꯝ ꯁꯣꯛꯍꯜꯂꯣꯏ ꯍꯥꯏꯔꯒꯁꯨ, ꯑꯦꯠꯁꯦꯇ꯭ꯔꯥ ꯑꯦꯠꯁꯦꯇ꯭ꯔꯥ ꯍꯥꯏꯔꯒꯁꯨ, ꯃꯌꯥꯝꯅ ꯂꯥꯎꯔꯒꯁꯨ ꯀꯔꯤꯝꯇ ꯀꯥꯟꯅꯕ ꯐꯪꯗꯦ ꯍꯥꯏꯁꯤꯅꯤ꯫ ꯍꯥꯏꯗꯤ ꯆꯤꯟꯒꯤ ꯃꯇꯝ ꯅꯠꯇꯦ, ꯇꯣꯉꯥꯟ ꯇꯣꯉꯥꯟꯕ ꯋꯥꯐꯝ ꯐꯣꯡꯗꯣꯛꯅꯕ ꯂꯩꯕꯗꯨꯅꯤ꯫ ꯑꯩꯈꯣꯏ ꯏꯃꯥ ꯏꯕꯦꯜꯁꯤꯡꯅ ꯄꯥꯛ ꯁꯟꯅ ꯍꯧꯖꯤꯛ ꯑꯩꯈꯣꯏ ꯙꯔꯅꯥ ꯐꯝꯕ, ꯅꯍꯥꯟ ꯑꯩꯈꯣꯏ ꯍ꯭ꯌꯨꯃꯦꯟ ꯆꯦꯟ ꯁꯦꯝꯗꯅ, ꯃꯩꯔꯥꯒꯤ ꯔꯦꯂꯤ ꯆꯠꯇꯅ ꯃꯌꯥꯝ ꯑꯃ ꯇꯧꯕ, ꯃꯗꯨꯗꯕꯨ ꯁꯥꯎꯅꯤꯡꯕ ꯅꯍꯥꯔꯣꯜ ꯃꯌꯥꯝ ꯑꯃ ꯌꯥꯎꯔꯛꯄ ꯌꯥꯎꯔꯤꯕꯅꯤ꯫ ꯅꯣꯏꯅ ꯐꯝꯃꯒ ꯙꯔꯅꯥ ꯐꯝꯃꯒ ꯂꯩꯔꯦ, ꯔꯦꯂꯤ ꯆꯠꯂꯒ ꯂꯩꯔꯦ, ꯁꯣꯝꯗꯅ ꯃꯤꯆꯝ ꯄ꯭ꯔꯖꯥꯁꯤꯡꯗ AK-47ꯅ, M16ꯅ, ꯑꯗꯨꯒ ꯑꯩꯈꯣꯏ ꯁ꯭ꯅꯥꯏꯄꯔꯅ ꯀꯥꯞꯄꯒ ꯍꯥꯠꯂꯦ, BSF ꯑꯃꯁꯨ ꯁꯤꯈ꯭ꯔꯦ, ꯑꯁꯥꯝ ꯔꯥꯏꯐꯜ ꯑꯅꯤ ꯁꯣꯛꯈ꯭ꯔꯦ, ꯃꯤꯆꯝ ꯄ꯭ꯔꯖꯥ ꯑꯃ ꯍꯥꯠꯈ꯭ꯔꯦ꯫ ꯑꯗꯨꯅ ꯁ꯭ꯋꯥꯏꯁꯤꯗꯅꯤ ꯃꯌꯥꯝ ꯍꯪꯅꯔꯤꯕꯗꯣ꯫ ꯁꯤꯗ ꯑꯩꯈꯣꯏꯒꯤ ꯆꯦꯅꯦꯜꯁꯤꯁꯨ ꯌꯥꯝꯅ ꯑꯩꯈꯣꯏꯒꯤ ꯕꯥꯏꯁ ꯂꯩꯕꯒꯤ ꯇꯥꯏꯞꯇ ꯀꯃꯦꯟ ꯄꯤꯕꯁꯨ ꯌꯥꯎꯏ, ꯃꯗꯨ ꯅꯠꯇꯦ꯫ ꯐꯦꯛꯇꯨꯅꯤ ꯑꯩꯈꯣꯏꯅ ꯊꯝꯖꯔꯤꯁꯦ꯫ ꯑꯩꯈꯣꯏꯅ ꯕꯥꯏꯁ ꯔꯤꯄꯣꯔꯠ ꯇꯧꯔꯒꯗꯤ ꯀꯩꯁꯨ ꯑꯩꯈꯣꯏ ꯆꯦꯅꯦꯜꯁꯤ ꯀꯨꯏꯅ ꯆꯠꯂꯣꯏ, ꯃꯤꯌꯥꯝꯅ ꯄꯥꯝꯕꯁꯨ ꯑꯣꯏꯔꯣꯏ꯫ ꯑꯗꯨꯅ ꯐꯦꯛ ꯑꯦꯟ ꯐꯤꯒꯔꯗꯨꯅꯤ ꯊꯝꯃꯤꯁꯦ꯫ ꯑꯗꯨꯝ ꯑꯩꯈꯣꯏꯅꯁꯨ ꯑꯗꯨꯝ ꯑꯩꯈꯣꯏꯒꯤ ꯀꯦꯃꯦꯔꯥ ꯖꯨꯝ, ꯑꯗꯨꯒ ꯑꯇꯩ ꯇꯦꯛꯅꯣꯂꯣꯖꯤ, ꯑꯗꯨꯒ ꯑꯩꯈꯣꯏ ꯗ꯭ꯔꯣꯟ ꯑꯩꯈꯣꯏꯒꯤ ꯁꯤꯖꯤꯟꯅꯔꯀꯥꯟꯗ ꯑꯩꯈꯣꯏ ꯃꯌꯥꯝꯗ ꯑꯗꯨꯝ ꯆꯞ ꯆꯥꯅ ꯐꯨꯇꯦꯖ ꯎꯠꯂꯤꯕꯗꯨꯅꯤ꯫ ꯚꯤꯂꯦꯖ ꯗꯤꯐꯦꯟꯁ ꯐꯣꯔꯁꯅ ꯑꯁꯨꯕ ꯄꯥꯏꯕ ꯑꯃ ꯇꯧꯕ, ꯑꯗꯒꯤ ꯁꯤꯡꯒꯜ ꯕꯦꯔꯦꯜ, ꯗꯕꯜ ꯕꯦꯔꯦꯜ ꯄꯥꯏꯕꯗꯨꯗ M16, AK-47 ꯃꯌꯥꯝ ꯑꯃ, ꯑꯗꯨꯒ ꯀꯔꯕꯥꯏꯟ, ꯑꯗꯨ ꯃꯌꯥꯝꯁꯨ ꯑꯩꯈꯣꯏ ꯀꯕꯔ ꯇꯧꯕ ꯑꯣꯄꯔꯦꯁꯟꯗ ꯑꯩꯈꯣꯏ ꯊꯤꯡꯒꯥꯟꯐꯥꯏꯗ ꯉꯔꯥꯡ ꯑꯣꯄꯔꯦꯁꯟ ꯇꯧꯕꯗ ꯐꯪꯉꯤ ꯍꯥꯏꯔꯤꯕ ꯃꯌꯥꯝ ꯑꯃ, ꯑꯗꯒꯤ ꯄꯨꯔꯥ ꯂꯥꯟꯒꯤ ꯁꯦꯝ ꯁꯥꯕ ꯂꯩꯗꯅ ꯀꯥꯔꯇꯨ ꯍꯥꯜꯂꯒ ꯀꯥꯞꯅꯕ ꯃꯌꯥꯝ ꯑꯃ ꯁꯦꯝꯃꯝꯕꯒꯤ ꯃꯃꯤꯁꯨ ꯇꯥꯕꯗꯨꯅꯤ꯫ ꯑꯗꯨꯅ ꯁ꯭ꯋꯥꯏꯁꯤꯗ ꯑꯩꯈꯣꯏ ꯉꯁꯥꯏ ꯑꯌꯨꯛ ꯈꯟꯅꯕꯁꯨ ꯌꯥꯎꯔꯤ, ꯇꯧꯅꯔꯤꯕ ꯑꯁꯤ ꯂꯩꯃꯤꯟꯅꯔꯤꯕ ꯃꯆꯤꯟ ꯃꯅꯥꯎꯒꯤ ꯑꯅꯤꯗ ꯃꯔꯛꯇ ꯇꯧꯕ ꯅꯠꯇꯕ, ꯑꯦꯛꯁꯇꯔꯅꯦꯜ ꯐꯣꯔꯁ ꯑꯃꯅ ꯌꯥꯎꯔꯛꯄ ꯑꯗꯨꯗꯅꯤ꯫ ꯀꯣꯀꯣꯄꯤꯅ ꯑꯩꯈꯣꯏ ꯅꯥꯔꯀꯣ ꯇꯦꯔꯣꯔꯤꯖꯝꯁꯦ ꯃꯄꯨꯡ ꯐꯥꯅ ꯃꯨꯠꯊꯠꯅꯕ ꯍꯜꯂꯣꯏ ꯍꯥꯏꯗꯅ ꯑꯩꯈꯣꯏꯒꯤ ꯆꯞꯅ ꯑꯩꯈꯣꯏꯒꯤ ꯀꯩꯅꯣꯒ ꯂꯥꯎꯊꯣꯛꯇꯅ ꯇꯧꯔꯤ ꯃꯌꯥꯝꯁꯦ꯫ ꯑꯗꯨꯅ ꯉꯁꯤꯒꯤꯗꯤ ꯑꯗꯨꯝꯕ ꯍꯥꯏꯔꯤꯕ ꯑꯩꯈꯣꯏꯒꯤ ꯀꯥꯔꯇꯨꯟꯁꯤꯡꯁꯤꯅ ꯄꯤꯔꯤꯕ ꯋꯥꯐꯝꯁꯦ ꯁ꯭ꯋꯥꯏ ꯊꯝꯖꯒꯦ꯫ ꯑꯗꯨꯅ ꯑꯦꯂꯤꯠ TVꯅ ꯁꯟꯗꯣꯛꯆꯕ ꯇꯦꯁ ꯑꯣꯐ ꯀꯥꯔꯇꯨꯟ, ꯀꯥꯔꯇꯨꯟꯒꯤ ꯃꯍꯥꯎ ꯃꯇꯥꯡ ꯑꯁ꯭ꯋꯥꯏ ꯂꯣꯏꯁꯤꯟꯖꯒꯦ꯫ ꯃꯌꯥꯝꯅꯁꯨ ꯐꯤꯗꯕꯦꯛ ꯁꯖꯦꯁꯟ ꯄꯤꯕꯤꯔꯣ, ꯀꯔꯤ ꯇꯧꯔꯒꯗꯤ ꯍꯦꯟꯅ ꯐꯖꯒꯗꯒꯦ ꯍꯥꯏꯕ ꯃꯌꯥꯝꯅ ꯄꯤꯕꯤꯔꯛꯄ ꯐꯤꯗꯕꯦꯛ ꯁꯖꯦꯁꯟꯗꯨ ꯑꯩꯈꯣꯏ ꯊꯕꯛꯇ ꯑꯣꯟꯊꯣꯛꯅꯕ ꯍꯣꯠꯅꯖꯒꯦ ꯍꯥꯏꯔꯒ ꯉꯁꯤꯒꯤꯗꯤ ꯑꯦꯂꯤꯠ TVꯒꯤ ꯇꯦꯁ ꯑꯣꯐ ꯀꯥꯔꯇꯨꯟ, ꯀꯥꯔꯇꯨꯟꯒꯤ ꯃꯍꯥꯎ ꯃꯇꯥꯡ ꯑꯁ꯭ꯋꯥꯏ ꯂꯣꯏꯁꯤꯟꯖꯔꯦ꯫ ꯃꯤꯠꯌꯦꯡ ꯇꯥꯕꯤꯔꯤꯕꯁꯤꯡꯕꯨ ꯑꯃꯨꯛꯀ ꯍꯟꯅ ꯈꯨꯔꯨꯝꯖꯕ ꯂꯣꯏꯅꯅ ꯀꯥꯏꯅꯅꯕ ꯌꯥꯊꯪ ꯅꯤꯖꯔꯤ꯫ ꯄꯤꯅꯕꯤꯔꯁꯤ꯫ The legendary brand Vespa was born in 1946. The Vespa has a unique design with a V-shaped grille to complement its sleek cast. The Piaggio emblem at the front gives you the pride of ownership, innovative appearance. The design was inspired by the wasp, hence the name Vespa. ꯑꯗꯣꯝ ꯒꯥꯔꯤ ꯃꯆꯥ ꯗꯔꯀꯥꯔ ꯑꯣꯏꯕꯤꯕ꯭ꯔꯥ? ꯁꯨꯞꯅꯒꯤ ꯃꯤꯅꯤꯠ 30ꯒꯤ ꯃꯅꯨꯡꯗ ꯗꯣꯀꯨꯃꯦꯟ ꯏꯆꯪ ꯆꯪꯗꯅ ꯚꯦꯁꯄꯥ ꯑꯃꯗꯤ ꯑꯦꯄ꯭ꯔꯤꯂꯤꯌꯥꯒꯤ ꯑꯄꯥꯝꯕ ꯃꯣꯗꯦꯜꯁꯤꯡ ꯁꯨꯞꯅꯇꯒꯤ ꯂꯨꯄꯥ 10,000 ꯈꯛꯇꯪ ꯄꯨꯊꯣꯛꯄꯤꯗꯨꯅ ꯂꯣꯟ ꯑꯣꯏꯅ ꯂꯧꯕ ꯌꯥꯕꯒꯤ ꯈꯨꯗꯣꯡꯆꯥꯕ ꯄꯤꯖꯔꯤ꯫ ꯑꯀꯨꯞꯄ ꯃꯔꯣꯜꯒꯤꯗꯃꯛ ꯀꯣꯟꯇꯦꯛ ꯇꯧꯕꯤꯔꯛꯎ 9089895330 ꯑꯃꯗꯤ 9615823252꯫ ꯇꯨꯂꯁꯤ ꯃꯣꯇꯣꯔꯁ ꯄ꯭ꯔꯥꯏꯚꯦꯠ ꯂꯤꯃꯤꯇꯦꯗ, ꯊꯥꯡꯃꯩꯕꯟ ꯑꯃꯗꯤ ꯁꯉꯥꯏꯄ꯭ꯔꯧ꯫ ꯈꯨꯗꯣꯡꯆꯥꯕ ꯑꯁꯤ ꯃꯥꯡꯍꯟꯕꯤꯒꯅꯨ, ꯉꯁꯤꯃꯛ ꯀꯟꯇꯦꯛ ꯇꯧꯕꯤꯔꯛꯎ꯫ Terms and condition apply.